ꯉꯁꯤ ꯅꯩꯅꯒꯗꯕ ꯑꯁꯤ ꯃꯤꯇꯩꯂꯣꯟꯒꯤ ꯋꯥꯍꯩ ꯊꯪꯅꯥꯎ, ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ ꯅꯩꯅꯖꯒꯗꯕꯅꯤ꯫ ꯑꯗꯩ ꯃꯊꯪ ꯃꯊꯪ ꯍꯥꯏꯖꯔꯛꯀꯦ꯫ ꯄꯦꯖ 82.1, ꯍꯥꯏꯕꯗꯤ ꯑꯞꯂꯣꯗ ꯇꯧꯕ ꯄꯦꯖꯀꯤ 82ꯅꯤ, ꯑꯗꯨꯒ ꯑꯍꯥꯟꯕ ꯂꯃꯥꯏꯅꯤ꯫ ꯋꯥꯔꯗ 329 ꯁꯨꯕꯗ ꯀꯥꯞ, ꯀꯥꯞ, ꯃꯤꯡꯇꯥꯛ, ꯅꯥꯎꯟ꯫ ꯇꯤꯡꯊꯣꯛꯂꯕ ꯈꯨꯕꯤ ꯃꯇꯣꯟꯗꯒꯤ ꯈꯨꯠꯌꯥꯏ ꯃꯇꯣꯟ ꯐꯥꯎꯕꯒꯤ ꯑꯁꯥꯡꯕ꯫ ꯏꯪꯂꯤꯁꯇ ꯍꯥꯏꯔꯒ, the span length between the tip of the thumb and that of the index finger when extended. And word 330, ꯍꯥꯏꯗꯤ ꯋꯥꯍꯩ 330 ꯁꯨꯕꯗ ꯀꯥꯞ, ꯀꯥꯞ, ꯃꯤꯡꯇꯥꯛ, ꯅꯥꯎꯟ, ꯈꯣꯡꯎꯞ ꯅꯥꯜꯍꯟꯅꯕ ꯄꯣꯠ, ꯁꯨ ꯄꯣꯂꯤꯁ ꯊꯤꯡ, ꯍꯥꯏꯗꯤ ꯃꯊꯛꯀꯤ ꯀꯥꯞ ꯍꯥꯏꯕꯁꯤꯒ ꯁꯤꯒꯤ ꯀꯥꯞ ꯍꯥꯏꯕꯁꯤꯒ ꯋꯥꯍꯩꯗꯁꯨ ꯕꯅꯥꯟꯁꯨ ꯃꯥꯟꯅꯩ, ꯑꯗꯨꯕꯨ ꯃꯥꯒꯤ ꯋꯥꯍꯟꯊꯣꯛꯇꯤ ꯇꯣꯉꯥꯟ ꯇꯣꯉꯥꯟꯕꯒꯤ ꯃꯇꯨꯡ ꯏꯟꯅ ꯍꯥꯞꯆꯔꯛꯄꯅꯤ꯫ ꯃꯊꯪꯗ ꯋꯥꯔꯗ 331, ꯀꯥꯞꯄ, ꯀꯥꯞꯄ, ꯊꯧꯇꯥꯛ, ꯚꯥꯔꯕ, ꯅꯣꯡꯃꯩ ꯇꯣꯞ ꯀꯥꯞꯄ꯫ ꯄꯦꯖ 82.2, ꯍꯥꯏꯗꯤ ꯄꯦꯖ 82ꯒꯤ ꯑꯅꯤꯁꯨꯕ ꯂꯃꯥꯏꯗ, discharge of gun or cannon, ꯁꯛꯇꯤ ꯁꯤꯖꯤꯟꯅꯗꯨꯅ ꯄꯣꯠ ꯑꯃꯕꯨ ꯈꯪꯆꯠ ꯆꯠꯍꯟꯕ, to let go quickly, to fly with force, ꯅꯣꯡꯃꯩ ꯃꯔꯨ ꯀꯥꯞꯊꯣꯛꯄ, to fire. ꯋꯥꯔꯗ 332 ꯁꯨꯕꯗ, ꯋꯥꯍꯩ 332 ꯁꯨꯕꯗ, ꯀꯥꯞꯅꯕ, ꯀꯥꯞꯅꯕ, ꯊꯧꯇꯥꯛ, ꯚꯥꯔꯕ, ꯇꯣꯉꯥꯟ ꯇꯣꯉꯥꯟꯕ ꯀꯥꯡꯂꯨꯞꯁꯤꯡ ꯑꯣꯟꯁꯤꯟꯅꯗꯨꯅ ꯅꯣꯡꯃꯩ ꯅꯠꯇ꯭ꯔꯒ ꯄꯣꯠꯁꯤꯡ ꯀꯥꯞꯅꯕ꯫ ꯏꯪꯂꯤꯁꯇ ꯍꯥꯏꯔꯒ, to encounter gunfire or other Things. Page 82, 3. Ward 333, 3 ꯁꯨꯕꯗ ꯀꯥꯞ ꯇꯥꯕ, ꯀꯥꯞ ꯇꯥꯕ ꯃꯤꯡꯇꯥꯛ ꯅꯥꯎꯟ꯫ ꯆꯠꯅꯗ꯭ꯔꯕ ꯀꯥꯡꯈ ꯊꯥꯡ ꯑꯣꯏꯔꯕ, outdated, no longer in use. ꯃꯋꯥ ꯆꯠꯇ꯭ꯔꯕ, out of power, position defunct. Next word, 334. Ward 334 ꯁꯨꯕꯗ ꯀꯥꯞꯈꯠꯄ, ꯀꯥꯞꯈꯠꯄ ꯊꯧꯇꯥꯛ ꯚꯔꯕ꯫ ꯃꯊꯛꯇ ꯀꯥꯞꯄ, to shoot upward. Next word, 335. ꯀꯥꯞꯊꯕ, ꯀꯥꯞꯊꯕ ꯊꯧꯇꯥꯛ ꯚꯔꯕ꯫ ꯃꯈꯥꯗ ꯀꯥꯞꯄ, to shoot downward. Ward 336 ꯁꯨꯕꯗ ꯀꯥꯞꯊꯠꯄ, ꯀꯥꯞꯊꯠꯄ ꯊꯧꯇꯥꯛ ꯚꯔꯕ꯫ ꯅꯝꯗꯨꯅ ꯀꯥꯞꯄ, to shoot or inject forcibly. ꯀꯥꯞꯀꯦ ꯍꯥꯏꯅ ꯀꯥꯞꯄ, to shoot or inject intentionally. Ward 337 ꯁꯨꯕꯗ ꯀꯥꯞꯊꯣꯛꯄ, ꯀꯥꯞꯊꯣꯛꯄ ꯊꯧꯇꯥꯛ ꯚꯔꯕ꯫ ꯀꯥꯞꯄꯒꯤ ꯊꯧ ꯄꯥꯡꯊꯣꯛꯄ, to carry out the act of shooting, injecting, etcetera. ꯀꯥꯞꯁꯤꯟꯕꯒꯤ ꯑꯣꯟꯅ ꯇꯩꯅꯕ ꯃꯄꯥꯟꯂꯣꯝꯗ ꯀꯥꯞꯄ, to shoot out. ꯃꯇꯥꯡ ꯑꯁꯤꯗ ꯉꯁꯤꯒꯤ ꯑꯣꯏꯅꯗꯤ ꯃꯤꯇꯩꯂꯣꯟꯒꯤ ꯋꯥꯍꯩ ꯊꯪꯅꯥꯎ ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ ꯁꯟꯗꯣꯛꯆꯕ ꯂꯩꯖꯔꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯆꯦꯅꯦꯜ ꯑꯁꯤꯕꯨ ꯑꯍꯥꯟꯕ ꯌꯦꯡꯕꯤꯔꯒꯗꯤ ꯂꯥꯏꯛ ꯑꯃꯁꯨꯡ ꯁꯕꯁꯀ꯭ꯔꯥꯏꯕ ꯇꯧꯕꯤꯌꯨ꯫ ꯃꯤꯇꯩꯂꯣꯟꯒꯤ ꯃꯇꯥꯡꯗ ꯃꯊꯪ ꯃꯊꯪ ꯋꯥꯔꯗꯁꯤꯡ ꯑꯁꯦ ꯑꯞꯂꯣꯗ ꯇꯧꯖꯔꯛꯈꯤꯒꯅꯤ ꯑꯃꯗꯤ ꯂꯝꯗꯝ ꯑꯁꯤꯗ ꯃꯤꯀꯞ ꯃꯤꯋꯥ ꯈꯣꯟꯅ ꯊꯜꯂꯕ ꯂꯝꯗꯝ ꯑꯃ ꯑꯣꯏꯕ ꯑꯦꯛꯁꯟ ꯑꯦꯒ꯭ꯔꯦꯁꯔꯁ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯔꯛꯄꯅ ꯑꯣꯏꯗꯨꯅ ꯃꯤꯇꯩ, ꯅꯥꯒꯥ ꯑꯃꯗꯤ ꯌꯦꯜꯍꯧꯃꯤꯁꯤꯡ ꯈꯨꯗꯤꯡꯃꯛꯁꯤꯡ ꯑꯁꯦ ꯑꯋꯥ ꯑꯅꯥ ꯇꯥꯕ ꯃꯔꯝꯅ ꯑꯦꯛꯁꯟ ꯑꯦꯒ꯭ꯔꯦꯁꯔ ꯀꯨꯀꯤ ꯅꯥꯔꯀꯣ ꯇꯦꯔꯣꯔꯤꯁ ꯐꯣꯔꯦꯅꯔꯁꯤꯡ ꯑꯁꯤꯅ ꯀꯥꯞꯄꯗꯒꯤ ꯁꯤꯈ꯭ꯔꯕ, ꯃꯥꯡꯈ꯭ꯔꯕ ꯑꯃꯗꯤ ꯁꯣꯟꯈ꯭ꯔꯕ ꯃꯤꯑꯣꯏ ꯈꯨꯗꯤꯡꯃꯛꯁꯤꯡ ꯑꯁꯦ ꯆꯦꯅꯦꯜ ꯑꯁꯤꯗ ꯃꯊꯪ ꯃꯊꯪ ꯂꯦꯞꯇꯅ ꯁꯟꯗꯣꯛꯆꯔꯛꯈꯤꯒꯅꯤ꯫ ꯆꯦꯅꯦꯜ ꯑꯁꯤꯕꯨ ꯂꯥꯏꯛ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫